ꯋꯥꯅꯔꯤꯕꯤ ꯂꯩꯔꯥꯡꯕꯨ ꯆꯣꯏꯖꯥꯏꯅ ꯍꯜꯂꯒ ꯃꯤꯌꯥꯝꯒꯤ ꯈꯣꯡꯅꯩꯐꯝꯗꯤ ꯑꯣꯏꯍꯟꯕꯤꯒꯅꯨ ꯇꯥꯃꯣ ꯑꯩꯁꯦ ꯃꯤꯔꯥꯡꯗ ꯊꯨꯔꯕ ꯖꯤꯕ ꯑꯃꯒꯨꯝ ꯍꯤꯡꯂꯤꯕꯅꯤ ꯀꯣꯛꯄ ꯉꯝꯂꯣꯏꯗꯕ ꯃꯆꯨ ꯀꯌꯥꯅ ꯁꯪꯕꯤꯈ꯭ꯔꯕꯅꯤ ꯂꯤꯛꯂꯥ ꯀꯪꯈ꯭ꯔ ꯃꯥꯜꯂꯦꯅꯦ ꯁꯥ ꯅꯣꯏ ꯀꯥꯒꯥꯂꯤ ꯐꯥꯗꯔꯣ ꯂꯣꯀꯞꯇ ꯊꯝꯃꯣ ꯃꯃꯨꯠ ꯁꯝꯅ ꯃꯦꯠꯀꯦ ꯅꯈꯣꯏꯅ ꯑꯩꯒꯤ ꯃꯤꯡꯆꯠ ꯊꯤꯅ ꯍꯣꯠꯅꯔꯤꯕꯁꯦ Don't move. Cool down. Okay, ma'am. Hey! Nakangge! Kaya mo yasin. Bigla suwaragi kanda. Ipaglaga se pazin mo tabaglabri nebe ma. ꯑꯩꯁꯦ ꯌꯥꯝ ꯐꯠꯇꯕ ꯃꯄꯥ ꯑꯃ ꯑꯣꯏꯍꯜꯂꯛꯀꯅꯨꯀꯣ ꯍꯥ ꯀꯩꯅꯣ ꯍꯥꯏꯁꯤꯕꯣ ꯅꯪꯒꯤ ꯅꯃꯥꯅ ꯑꯩꯒꯤ ꯏꯀꯥꯏ ꯈꯨꯝꯅꯕ ꯄꯨꯝꯅꯃꯛ ꯃꯥꯡꯍꯟꯈ꯭ꯔꯦ ꯑꯗꯨꯒ ꯅꯪꯅ ꯉꯁꯤ ꯑꯩꯒꯤ ꯈꯨꯠꯇ ꯇꯥꯔꯕ ꯃꯁꯤꯅ ꯅꯪꯒꯤ ꯂꯥꯁ ꯋꯥꯔꯅꯤꯡꯅꯤ ꯆꯦꯛꯁꯤꯜꯂꯨ ꯅꯪ ꯅꯪꯅ ꯍꯥꯏꯕ ꯅꯠꯇ꯭ꯔꯣ ꯑꯁꯤꯕꯨꯅꯤ ꯃꯦꯗꯥꯝ ꯊꯥꯖꯕꯤꯌꯨ ꯃꯦꯗꯥꯝ ꯑꯩꯕꯨ ꯍꯥꯠꯀꯦꯁꯨ ꯍꯥꯠꯄꯤꯌꯨ ꯃꯦꯗꯥꯝ ꯑꯩꯕꯨ ꯊꯥꯖꯕꯤꯌꯨ ꯑꯩ ꯃꯤ ꯍꯥꯠꯄ ꯅꯠꯇꯦ ꯃꯦꯗꯥꯝ ꯃꯦꯗꯥꯝ ꯀꯩꯗꯧꯕ ꯌꯥꯎꯔꯦ ꯕꯨꯛ ꯇꯧꯁꯜꯂꯨꯁꯦ ꯑꯦ ꯍꯧꯒꯠꯂꯣ ꯃꯦꯗꯥꯝ ꯍꯧꯒꯠꯂꯣꯅꯦ ꯍꯧꯒꯠꯂꯨꯅꯦ ꯆꯠꯂꯣ ꯄ꯭ꯂꯤꯖ ꯆꯠꯂꯨꯅꯦ ꯆꯠꯂꯨ ꯍꯥꯏꯕꯅꯤꯅꯦ ꯑꯩ ꯃꯤ ꯍꯥꯠꯄ ꯅꯠꯇꯦ ꯃꯦꯗꯥꯝ ꯆꯠꯂꯣ ꯍꯥꯏꯕꯅꯤꯅꯦ ꯆꯦꯜꯂꯣ ꯍꯥ ꯅꯠꯇꯦ ꯆꯦꯜꯂꯣ ꯃꯗꯨ ꯍꯥꯏꯕꯤꯒꯅꯨ ꯃꯦꯝ ꯑꯗꯨꯃꯥꯏꯅ ꯇꯥꯛꯄꯤꯒꯅꯨ ꯃꯦꯝ ꯆꯦꯜꯂꯣ ꯇ꯭ꯔꯥꯏꯁꯇꯥꯔ ꯁꯤꯅꯦ ꯒ꯭ꯔꯨꯞꯅ ꯄꯨꯊꯣꯛꯄ ꯋꯥꯌꯦꯜ ꯍꯥꯏꯔꯤꯕ ꯗꯤꯇꯦꯛꯇꯤꯚ ꯑꯦꯛꯁꯟ ꯐꯤꯂꯝ ꯑꯁꯤ ꯍꯌꯦꯡ ꯅꯣꯡꯃꯥꯏꯖꯤꯡ ꯅꯨꯃꯤꯠ ꯗꯤꯁꯦꯝꯕꯔꯒꯤ ꯇꯥꯡ 15 ꯏꯄꯣꯝ ꯃꯦꯗꯤꯌꯥꯗ ꯎꯕ ꯐꯪꯕꯤꯔꯒꯅꯤ ꯃꯇꯧ ꯀꯔꯝꯅ ꯐꯤꯂꯝ ꯑꯁꯤꯕꯨ ꯋꯥꯌꯦꯜ ꯍꯥꯏꯔꯤꯕꯅꯣ ꯍꯥꯏꯕꯗꯨ ꯑꯗꯣꯝꯁꯨ ꯐꯤꯂꯝ ꯑꯁꯤꯕꯨ ꯑꯃꯨꯛꯇꯪ ꯌꯦꯡꯕꯤꯔꯒ ꯈꯪꯕꯤꯌꯨ